ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯕꯤꯍꯥꯔꯗ ꯑꯅꯧꯕ ꯁꯔꯀꯥꯔ ꯁꯦꯝꯅꯕ ꯔꯥꯖꯅꯤꯇꯤꯒꯤ ꯊꯕꯛ ꯀꯟꯅ ꯆꯠꯊꯔꯤ꯫ ꯑꯅꯧꯕ ꯁꯔꯀꯥꯔ ꯊꯥ ꯑꯁꯤꯒꯤ 20ꯗ ꯋꯥꯁꯛ ꯂꯧꯔꯕ ꯌꯥꯏ꯫ ꯍꯧꯖꯤꯛ ꯄꯥꯜꯂꯤꯕ ꯅꯤꯇꯤꯁ ꯀꯨꯃꯥꯔ ꯁꯔꯀꯥꯔꯒꯤ ꯑꯔꯣꯏꯕ ꯃꯟꯇ꯭ꯔꯤ ꯃꯟꯗꯜꯒꯤ ꯉꯁꯤ ꯄꯥꯡꯊꯣꯛꯈꯤꯕ ꯃꯤꯐꯝꯅ ꯃꯇꯝ ꯂꯣꯏꯔꯒꯗꯕ ꯍꯧꯖꯤꯛ ꯂꯩꯔꯤꯕ NDA ꯃꯟꯇ꯭ꯔꯤ ꯃꯟꯗꯜ ꯊꯥ ꯑꯁꯤꯒꯤ 19ꯗ ꯃꯨꯊꯠꯅꯕ ꯔꯤꯀꯃꯦꯟ ꯇꯧꯈ꯭ꯔꯦ꯫ ꯁꯔꯀꯥꯔꯒꯤ ꯄꯥꯎꯅ ꯍꯥꯏ, ꯑꯔꯣꯏꯕ ꯃꯟꯇ꯭ꯔꯤ ꯃꯟꯗꯜꯒꯤ ꯃꯤꯐꯝ ꯑꯗꯨ ꯂꯣꯏꯔꯕ ꯃꯇꯨꯡꯗ ꯃꯨꯈ꯭ꯌ ꯃꯟꯇ꯭ꯔꯤ ꯅꯤꯇꯤꯁ ꯀꯨꯃꯥꯔꯅ ꯔꯥꯖ ꯚꯕꯟꯗ ꯆꯠꯇꯨꯅ ꯔꯥꯖ꯭ꯌꯄꯥꯜ ꯑꯥꯔꯤꯐ ꯃꯣꯍꯝꯃꯗ ꯈꯥꯟꯗ ꯃꯟꯇ꯭ꯔꯤ ꯃꯟꯗꯜꯒꯤ ꯋꯥꯔꯦꯞ ꯑꯗꯨ ꯌꯥꯎꯕ ꯑꯏꯕ ꯆꯦꯔꯣꯜ ꯑꯃ ꯄꯤꯁꯤꯟꯈꯤ꯫ ꯃꯁꯤꯒꯤ ꯇꯨꯡꯗ ꯃꯨꯈ꯭ꯌ ꯃꯟꯇ꯭ꯔꯤ ꯅꯤꯇꯤꯁ ꯀꯨꯃꯥꯔ ꯖꯅꯇꯥ ꯗꯣꯜ ꯌꯨꯅꯥꯏꯇꯦꯗ ꯂꯦꯖꯤꯁꯂꯦꯆꯔ ꯄꯥꯔꯇꯤꯒꯤ ꯃꯤꯐꯝ ꯌꯥꯎꯒꯅꯤ꯫ ꯁ꯭ꯔꯤ ꯀꯨꯃꯥꯔꯕꯨ ꯌꯦꯠꯅꯕ ꯂꯩꯇꯅ JDU legislature ꯄꯥꯔꯇꯤꯒꯤ ꯂꯨꯆꯤꯡꯕ ꯈꯜꯂꯕ ꯌꯥꯏ꯫ ꯍꯌꯦꯡꯅ NDA legislature ꯄꯥꯔꯇꯤꯒꯤ ꯃꯤꯐꯝ ꯄꯥꯡꯊꯣꯛꯀꯅꯤ, ꯃꯗꯨꯗ ꯅꯤꯇꯤꯁ ꯀꯨꯃꯥꯔꯕꯨ NDA legislature ꯄꯥꯔꯇꯤꯒꯤ ꯂꯨꯆꯤꯡꯕ ꯑꯣꯏꯅ ꯈꯜꯂꯕ ꯌꯥꯏ꯫ ꯃꯗꯨ ꯂꯣꯏꯔꯒ ꯅꯧꯅ ꯈꯜꯂꯕ NDA legislature ꯄꯥꯔꯇꯤꯒꯤ ꯂꯨꯆꯤꯡꯕꯅ ꯑꯅꯧꯕ ꯁꯔꯀꯥꯔ ꯑꯃ ꯁꯦꯝꯅꯕ ꯗꯥꯕꯤ ꯇꯧꯒꯅꯤ ꯑꯃꯁꯨꯡ ꯃꯍꯥꯛꯄꯨ ꯁꯧꯒꯠꯄ MLAꯁꯤꯡꯒꯤ ꯂꯤꯁ ꯔꯥꯖ꯭ꯌꯄꯥꯜꯗ ꯄꯤꯁꯤꯟꯒꯅꯤ꯫ ꯂꯥꯜ ꯀꯤꯂꯥꯒꯤ ꯕꯣꯝ ꯄꯣꯈꯥꯏꯕꯗ ꯆꯦꯟꯅꯕꯅꯤ ꯍꯥꯏꯅ ꯃꯔꯥꯜ ꯁꯤꯔꯤꯕ ꯑꯃꯤꯔ ꯔꯁꯤꯗ ꯑꯂꯤꯕꯨ ꯉꯁꯤ ꯗꯦꯜꯂꯤꯒꯤ ꯀꯣꯔꯠ ꯑꯃꯅ ꯅꯨꯃꯤꯠ 10ꯅꯤ NIAꯒꯤ ꯀꯁꯇꯗꯤꯗ ꯁꯤꯟꯅꯈ꯭ꯔꯦ꯫ ꯎꯃꯔ ꯃꯍꯃꯨꯗ ꯅꯕꯤꯒ ꯂꯧꯇꯨꯅꯕꯅꯤ ꯍꯥꯏꯅ ꯃꯔꯥꯜ ꯁꯤꯔꯤꯕ ꯀꯥꯁꯃꯤꯔꯗ ꯂꯩꯕ ꯑꯂꯤꯕꯨ ꯉꯁꯤ ꯄ꯭ꯔꯤꯟꯁꯤꯄꯥꯜ ꯗꯤꯁꯇ꯭ꯔꯤꯛ ꯑꯦꯟ ꯁꯦꯁꯟ ꯖꯖꯀꯤ ꯃꯃꯥꯡꯗ ꯄꯨꯊꯣꯛꯈꯤ꯫ NIAꯅ ꯃꯍꯥꯛꯄꯨ ꯃꯈꯣꯏꯒꯤ ꯀꯁꯇꯗꯤꯗ ꯊꯝꯂꯒ ꯋꯥꯍꯪ ꯄꯥꯎꯍꯪ ꯇꯧꯒꯦ ꯍꯥꯏꯖꯔꯛꯄ ꯑꯗꯨ ꯀꯣꯔꯠꯅ ꯌꯥꯈꯤ꯫ NIAꯅ ꯑꯂꯤꯕꯨ ꯉꯔꯥꯡ ꯐꯥꯈꯤꯕꯅꯤ꯫ ꯕꯣꯝ ꯄꯣꯈꯥꯏꯕ ꯑꯗꯨꯗ ꯆꯦꯟꯅꯔꯤꯕ ꯀꯥꯔ ꯑꯗꯨ ꯃꯍꯥꯛꯀꯤ ꯃꯤꯡꯗ ꯔꯦꯖꯤꯁꯇꯔ ꯇꯧꯕꯅꯤ ꯍꯥꯏꯔꯤ꯫ ꯏꯟꯗꯤꯌꯟ ꯁ꯭ꯄꯦꯁ ꯔꯤꯁꯔꯆ ꯑꯣꯔꯒꯅꯥꯏꯖꯦꯁꯟ, ꯏꯁꯔꯣꯅ ꯆꯠꯂꯤꯕ ꯁꯦꯟꯕꯥ ꯆꯍꯤ ꯑꯁꯤ ꯂꯣꯏꯗ꯭ꯔꯤꯉꯩ ꯃꯃꯥꯡꯗ ꯁꯦꯇꯦꯂꯥꯏꯠ ꯇꯔꯦꯠ ꯑꯃꯒꯁꯨ ꯊꯥꯒꯠꯅꯕ ꯀꯟꯅ ꯊꯧꯔꯥꯡ ꯇꯧꯔꯤ꯫ ꯁꯦꯇꯦꯂꯥꯏꯠꯁꯤꯡ ꯑꯗꯨꯒꯤ ꯃꯅꯨꯡꯗ ꯀꯃꯔꯁꯤꯌꯦꯜ ꯀꯝꯃ꯭ꯌꯨꯅꯤꯀꯦꯁꯟ ꯁꯦꯇꯦꯂꯥꯏꯠ ꯑꯃ ꯑꯃꯁꯨꯡ PSLV ꯑꯃꯗꯤ GSLV ꯃꯤꯁꯟꯒꯤ ꯁꯦꯇꯦꯂꯥꯏꯠ ꯀꯌꯥꯃꯔꯨꯝ ꯌꯥꯎꯔꯤ꯫ ꯑꯅꯤꯁꯨꯕ ꯏꯂꯦꯛꯇ꯭ꯔꯣꯅꯤꯛ ꯀꯝꯄꯣꯅꯦꯟꯠ ꯃꯦꯅꯨꯐꯦꯛꯆꯔꯤꯡ ꯁ꯭ꯀꯤꯝ ꯍꯧꯗꯣꯛꯂꯒꯅꯤ ꯍꯥꯏꯅ ꯉꯁꯤ ꯅ꯭ꯌꯨ ꯗꯦꯜꯂꯤꯗ ꯏꯂꯦꯛꯇ꯭ꯔꯣꯅꯤꯛꯁ ꯑꯃꯁꯨꯡ ꯏꯟꯐꯣꯔꯃꯦꯁꯟ ꯇꯦꯛꯅꯣꯂꯣꯖꯤ ꯃꯟꯇ꯭ꯔꯥꯂꯌꯅ ꯂꯥꯎꯊꯣꯛꯈ꯭ꯔꯦ꯫ ꯑꯅꯤꯁꯨꯕ ꯇ꯭ꯔꯦꯟ ꯑꯁꯤꯗ ꯂꯨꯄꯥ ꯀꯣꯇꯤ 7,000 ꯍꯦꯟꯅ ꯆꯪꯒꯗꯕ ꯄ꯭ꯔꯣꯖꯦꯛ 17 ꯄꯥꯏꯈꯠꯄ ꯌꯥꯔꯦ꯫ ꯏꯂꯦꯛꯇ꯭ꯔꯣꯅꯤꯛꯁ ꯑꯃꯁꯨꯡ ꯏꯟꯐꯣꯔꯃꯦꯁꯟ ꯇꯦꯛꯅꯣꯂꯣꯖꯤ ꯃꯟꯇ꯭ꯔꯤ ꯑꯁ꯭ꯋꯤꯅꯤ ꯕꯩꯁꯅꯣꯅ ꯑꯌꯥꯕ ꯄꯤꯕꯒꯤ ꯆꯦꯔꯣꯜ ꯑꯗꯨ ꯀꯝꯄꯅꯤꯁꯤꯡ ꯑꯗꯨꯒꯤ ꯃꯤꯍꯨꯠꯁꯤꯡꯗ ꯁꯤꯟꯅꯈꯤ꯫ ꯚꯥꯔꯠꯀꯤ ꯄꯕ꯭ꯂꯤꯛ ꯁꯦꯛꯇꯔ ꯑꯣꯏꯜ ꯀꯝꯄꯅꯤꯁꯤꯡꯅ ꯑꯃꯦꯔꯤꯀꯥꯗꯒꯤ LPG ꯂꯩꯅꯕ ꯆꯍꯤ ꯑꯃꯒꯤ ꯑꯣꯏꯕ ꯌꯥꯅꯆꯦ ꯑꯃ ꯁꯍꯤ ꯇꯧꯅꯈ꯭ꯔꯦ꯫ ꯄꯦꯇ꯭ꯔꯣꯂꯤꯌꯝ ꯑꯃꯁꯨꯡ ꯅꯦꯆꯔꯦꯜ ꯒ꯭ꯌꯥꯁ ꯃꯟꯇ꯭ꯔꯤ ꯍꯔꯗꯤꯞ ꯁꯤꯡ ꯄꯨꯔꯤꯅ ꯍꯥꯏ, ꯀꯝꯄꯅꯤꯁꯤꯡ ꯑꯁꯤꯅ ꯑꯃꯦꯔꯤꯀꯥꯒꯤ ꯒꯜꯐ ꯀꯣꯁꯇꯒꯤ ꯆꯍꯤꯗ LPG tone ꯂꯥꯈ 22 ꯔꯣꯝ ꯂꯩꯒꯅꯤ꯫ ꯐ꯭ꯔꯤ ꯇ꯭ꯔꯦꯗ ꯑꯦꯒ꯭ꯔꯤꯃꯦꯟꯠ ꯃꯄꯨꯡ ꯐꯥꯅ ꯆꯠꯅꯍꯟꯅꯕꯒꯤ ꯃꯥꯏꯀꯩꯗ ꯆꯪꯁꯤꯟꯕ ꯈꯣꯡꯊꯥꯡ ꯑꯃ ꯑꯣꯏꯅ ꯅ꯭ꯌꯨ ꯖꯤꯂꯦꯟꯗꯒꯤ ꯂꯂꯣꯟ ꯏꯇꯤꯛ ꯑꯃꯁꯨꯡ ꯏꯟꯚꯦꯁꯠꯃꯦꯟꯠ ꯃꯟꯇ꯭ꯔꯤ ꯇꯣꯗ ꯃꯦꯛꯀꯦ ꯉꯁꯤ ꯃꯨꯝꯕꯥꯏꯗ ꯊꯨꯡꯂꯔꯦ꯫ ꯃꯍꯥꯛꯅ ꯀꯦꯟꯗ꯭ꯔꯒꯤ ꯂꯂꯣꯟ ꯏꯇꯤꯛ ꯑꯃꯁꯨꯡ ꯎꯗ꯭ꯌꯣꯒ ꯃꯟꯇ꯭ꯔꯤ ꯄꯤꯌꯨꯁ ꯒꯣꯌꯜꯒ ꯑꯋꯥꯡꯕ ꯊꯥꯛꯇ ꯅꯥꯀꯜ ꯑꯅꯤꯒꯤ ꯑꯣꯏꯅ ꯋꯥꯔꯤ ꯁꯥꯅꯒꯅꯤ꯫ ꯁ꯭ꯔꯤ ꯒꯣꯌꯜꯅ ꯍꯟꯗꯛꯇ ꯅ꯭ꯌꯨ ꯖꯤꯂꯦꯟꯗꯗ ꯚꯥꯔꯠ ꯅ꯭ꯌꯨ ꯖꯤꯂꯦꯟꯗ ꯐ꯭ꯔꯤ ꯇ꯭ꯔꯦꯗ ꯑꯦꯒ꯭ꯔꯤꯃꯦꯟꯠꯀꯤ ꯃꯔꯤꯔꯛꯁꯨꯕ ꯇꯥꯡꯀꯛꯀꯤ ꯋꯥꯔꯤ ꯁꯥꯅꯕ ꯆꯠꯂꯨꯔꯕ ꯃꯇꯨꯡ ꯏꯀꯨꯏ ꯀꯨꯏꯗꯅ ꯁ꯭ꯔꯤ ꯃꯦꯛꯀꯦ ꯚꯥꯔꯠꯇ ꯂꯥꯛꯄꯅꯤ꯫ ꯑꯦꯁꯤꯌꯥꯟ ꯂꯩꯕꯥꯛꯁꯤꯡꯒꯤ ꯃꯀꯣꯛ ꯊꯣꯡꯕ ꯗꯤꯄ꯭ꯂꯣꯃꯦꯠꯁꯤꯡꯒꯤ ꯃꯤꯍꯨꯠ ꯀꯥꯡꯕꯨ ꯑꯃ ꯍꯌꯦꯡꯗꯒꯤ ꯅꯨꯃꯤꯠ 3ꯅꯤꯒꯤ ꯈꯣꯡꯆꯠꯇ ꯚꯣꯄꯥꯜꯗ ꯆꯠꯀꯗꯧꯔꯤ꯫ ꯈꯣꯡꯆꯠ ꯑꯁꯤꯅ ꯈꯥ ꯅꯣꯡꯄꯣꯛ ꯑꯦꯁꯤꯌꯥ ꯂꯩꯕꯥꯛꯁꯤꯡꯒ ꯃꯙ꯭ꯌ ꯄ꯭ꯔꯗꯦꯁꯀ ꯁꯦꯜ ꯊꯨꯝ, ꯎꯗ꯭ꯌꯣꯒ, ꯁꯦꯜ ꯊꯥꯗꯕ ꯑꯃꯗꯤ ꯀꯂꯥ ꯁꯪꯁꯀ꯭ꯔꯤꯇꯤꯒꯤ ꯃꯔꯤ ꯍꯦꯟꯅ ꯆꯦꯠꯁꯤꯜꯍꯟꯅꯕ ꯄꯥꯟꯗꯝ ꯊꯝꯂꯤ꯫ ꯃꯤꯍꯨꯠ ꯀꯥꯡꯕꯨ ꯑꯁꯤꯅ ꯃꯙ꯭ꯌ ꯄ꯭ꯔꯗꯦꯁꯀꯤ ꯃꯨꯈ꯭ꯌ ꯃꯟꯇ꯭ꯔꯤ ꯃꯣꯍꯟ ꯌꯥꯗꯕꯀꯁꯨ ꯎꯅꯒꯅꯤ꯫ ꯃꯈꯣꯏꯅ ꯔꯥꯖ꯭ꯌ ꯑꯗꯨꯗ ꯁꯦꯜ ꯊꯥꯗꯕ ꯅꯨꯡꯉꯥꯏꯍꯟꯅꯕ ꯑꯃꯗꯤ ꯎꯗ꯭ꯌꯣꯒꯀꯤ ꯊꯧꯁꯤꯜꯁꯤꯡꯒꯤ ꯃꯇꯥꯡꯗ ꯋꯥꯔꯤ ꯁꯥꯅꯒꯅꯤ꯫ ꯃꯅꯤꯄꯨꯔꯒꯤ ꯆꯤꯡꯒꯤ ꯂꯝꯁꯤꯡꯒꯤ ꯄꯨꯋꯥꯔꯤ ꯑꯃꯁꯨꯡ ꯑꯥꯏꯟꯒꯤ ꯑꯣꯏꯕ ꯊꯥꯛꯀꯤ ꯃꯇꯥꯡꯗ Coordinating Committee on Manipur Integrity, ꯀꯣꯀꯣꯃꯤꯅ ꯉꯁꯤ ꯄ꯭ꯔꯙꯥꯟ ꯃꯟꯇ꯭ꯔꯤꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨꯅ ꯌꯨꯅꯥꯏꯇꯦꯗ ꯄꯤꯄꯜꯁ ꯐ꯭ꯔꯟꯠ, UPF, ꯑꯃꯁꯨꯡ ꯀꯨꯀꯤ ꯅꯦꯁꯅꯦꯜ ꯑꯣꯔꯒꯅꯥꯏꯖꯦꯁꯟ, KNOꯒꯤ ꯂꯨꯆꯤꯡꯕꯁꯤꯡꯅ ꯊꯥ ꯑꯁꯤꯒꯤ 6 ꯑꯃꯁꯨꯡ 7ꯇ ꯅ꯭ꯌꯨ ꯗꯦꯜꯂꯤꯗ ꯒ꯭ꯔꯤꯍ ꯃꯟꯇ꯭ꯔꯥꯂꯌꯒꯤ ꯑꯣꯐꯤꯁꯤꯌꯦꯜꯁꯤꯡꯒ ꯎꯅꯕꯗ ꯐꯣꯡꯗꯣꯛꯈꯤꯕ ꯋꯥꯐꯝꯁꯤꯡ ꯌꯥꯅꯤꯡꯗꯕ ꯐꯣꯡꯗꯣꯛꯂꯤ ꯑꯃꯁꯨꯡ ꯃꯗꯨ ꯁꯦꯡꯗꯣꯛꯂꯤ꯫ The Maintenance and Welfare of Parents and Senior Citizen Act 2007ꯀꯤ ꯃꯇꯥꯡꯗ ꯁꯦꯅꯤꯌꯔ ꯁꯤꯇꯤꯖꯟꯁꯤꯡꯕꯨ ꯋꯥꯍꯪ ꯇꯥꯍꯟꯅꯕꯒꯤ ꯊꯧꯔꯝ ꯑꯃ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯊꯧꯕꯥꯜꯒꯤ ꯃꯤꯠꯌꯦꯡ ꯃꯈꯥꯗ ꯉꯁꯤ ꯁꯦꯅꯤꯌꯔ ꯁꯤꯇꯤꯖꯟ ꯍꯣꯝ ꯀꯛꯆꯤꯡꯗ ꯄꯥꯡꯊꯣꯛꯈ꯭ꯔꯦ꯫ ꯊꯧꯔꯝꯗꯨꯗ ꯁꯦꯅꯤꯌꯔ ꯁꯤꯇꯤꯖꯟ ꯐꯣꯔꯝ ꯀꯛꯆꯤꯡꯒꯤ ꯄ꯭ꯔꯁꯤꯗꯦꯟꯠ ꯅꯣꯡꯃꯥꯏꯊꯦꯝ ꯅꯤꯃꯥꯏ ꯑꯃꯁꯨꯡ ꯔꯤꯁꯣꯔꯁ ꯄꯔꯁꯟ ꯑꯣꯏꯅ ꯖꯥꯀꯤꯔ ꯍꯨꯁꯦꯟ ꯑꯦꯗꯚꯣꯀꯦꯠ ꯁꯔꯨꯛ ꯌꯥꯈꯤ꯫ ꯏꯝꯐꯥꯜ ꯖꯤꯔꯤ ꯂꯝꯕꯤꯗ ꯉꯁꯤ ꯑꯌꯨꯛ ꯄꯣꯠ-ꯆꯩ ꯊꯟꯅ ꯌꯥꯎꯕ ꯒꯥꯔꯤ 130 ꯑꯀꯟꯕ ꯉꯥꯛ ꯁꯦꯟꯕꯒ ꯂꯣꯏꯅꯅ ꯏꯝꯐꯥꯜꯂꯣꯝꯗ ꯄꯨꯊꯣꯔꯛꯈ꯭ꯔꯦ꯫ ꯒꯥꯔꯤꯁꯤꯡ ꯑꯗꯨꯒꯤ ꯃꯅꯨꯡꯗ LPG tanker 25, petrol 28, diesel 37 ꯑꯃꯁꯨꯡ ꯁꯤꯃꯦꯟꯠ ꯄꯨꯕ ꯇ꯭ꯔꯛ 17 ꯌꯥꯎꯔꯤ꯫ ꯄꯥꯎ ꯂꯣꯏꯖꯔꯦ꯫